ꯑꯁꯤꯒꯤ ꯑꯦꯇꯤꯇ꯭ꯌꯨꯗꯁꯤꯅꯅꯤꯗꯅ ꯁꯤꯠꯇꯗꯅ ꯂꯤꯔ ꯂꯩꯔꯤꯁꯦ. ꯑꯣꯏ ꯑꯪꯀꯜ. ꯒꯥꯔꯤꯗꯩ ꯑꯩ ꯃꯔꯝꯗꯩ ꯂꯩꯍꯧꯔꯦ. ꯁꯣꯔꯤ. ꯆꯤꯡꯂꯛꯁꯤꯗ ꯈꯣꯡꯅ ꯁꯥꯡꯅ ꯆꯠꯂꯂꯦ. ꯁꯣꯔꯤ. ꯁꯥꯎꯔꯅꯨꯀꯣ. ꯑꯩꯒꯤ ꯃꯤꯡ ꯊꯣꯏꯅꯨ. 우리ꯄꯣꯛꯇꯩꯅꯦ. Graduate from Lerikin College, Shillong. ꯍꯧꯖꯤꯛꯅ MUꯗ ꯃꯥꯁꯇꯔ ꯇꯧꯔꯤ. ꯀꯩꯅꯣ ꯑꯩ ꯁꯛꯃꯤꯡꯕꯨ ꯈꯪꯗꯦ ꯍꯥꯏꯗꯥꯏꯅꯦ? ꯈꯪꯅꯔꯦꯀꯣ ꯍꯧꯖꯤꯛꯇꯤ? ꯑꯗꯨꯗꯤ ꯇꯞꯅ ꯆꯠꯃꯤꯟꯅꯕ ꯌꯥꯔꯦꯀꯣ? ꯅꯨꯄꯥꯅ ꯍꯟꯗꯛ ꯀꯁꯤꯅ ꯇꯧꯕ ꯇꯥꯇꯣ ꯑꯇꯩꯗꯤ ꯌꯥꯔꯝꯕ ꯌꯥꯏꯀꯣ? ꯑꯩꯉꯣꯟꯗꯗꯤ ꯑꯗꯨ ꯌꯥꯔꯣꯏꯌꯦ, ꯈꯪꯉꯕꯣ? ꯅꯨꯄꯤ ꯇꯦꯊꯕ ꯅꯨꯄꯥꯗꯩ ꯅꯠꯇꯦꯀꯣ. ꯑꯗꯨꯗꯤ ꯅꯪ ꯅꯨꯄꯥꯗ ꯇꯦꯊꯕ ꯅꯨꯄꯥꯔꯣ? ꯑꯣꯏ, ꯅꯪ ꯁꯦꯟꯗꯜ ꯌꯥꯎꯕ꯭ꯔꯣ? ꯑꯩ ꯈꯣꯡꯁꯦ ꯌꯥꯝ ꯌꯨꯔꯦꯕ. ꯌꯦꯡꯉꯣ, ꯐꯖꯈ꯭ꯔꯕ ꯈꯣꯡꯁꯦ ꯎꯐꯨꯜ ꯉꯥꯛꯇ. ꯅꯪꯒꯤ ꯍꯥꯏ ꯍꯤꯜꯁ ꯑꯇꯥꯡꯕꯗ ꯑꯗꯨꯝ ꯇꯣꯡꯉꯨ ꯌꯥꯗ꯭ꯔꯣ? ꯁꯦ, ꯃꯣꯔꯦꯒꯤꯅꯤ, ꯑꯍꯣꯡꯕꯅꯤ. ꯍꯩꯅꯒꯗ꯭ꯔꯥ ꯌꯦꯡꯉꯣ. ꯄꯛꯄ꯭ꯔꯥ ꯌꯦꯡꯉꯣ ꯅꯪ ꯅꯈꯣꯡꯗꯨꯗ. ꯌꯥꯔꯦꯍꯦ ꯅꯪꯁꯨ. ꯑꯩ ꯁꯛꯁꯦ ꯅꯪ ꯑꯝꯐꯥꯎ ꯎꯗ꯭ꯔꯤꯕꯣ? ꯎꯔꯦ. ꯀꯥꯏꯗ? ꯀꯥꯏꯗ? ꯌꯥꯝ ꯎꯔꯦꯗ. ꯀꯥꯏꯗ ꯎꯏꯅꯣꯕ? ꯉꯁꯥꯏ ꯒꯥꯔꯤꯗꯁꯨ ꯎꯔꯦ. ꯑꯗꯨꯒ ꯍꯥꯏꯋꯦꯗꯁꯨ ꯎꯔꯦ. ꯑꯗꯨꯒ ꯑꯁ, ꯅꯪ ꯀꯦꯕꯜ ꯇꯤꯚꯤꯒ ꯌꯦꯡꯗ꯭ꯔ ꯃꯥꯜꯂꯦ. ꯑꯩꯒꯤ ꯚꯤꯗꯤꯑꯣ ꯑꯣꯏꯕ ꯃꯌꯥꯝ ꯂꯥꯏꯗꯨ ꯎꯗ꯭ꯔꯣ? ꯑꯩ ꯃꯣꯗꯦꯜꯅꯤ ꯀꯩꯅꯣ. ꯑꯁ, ꯑꯩ ꯃꯑꯣꯡꯁꯤꯗ ꯅꯪ ꯈꯪꯗ꯭ꯔ ꯃꯥꯜꯂꯦ. ꯐꯦꯁꯕꯨꯛꯇ ꯌꯥꯝ ꯋꯥꯕ ꯀꯥꯡꯕꯨꯗꯨꯔ ꯅꯪꯁꯨ? ꯍꯥ? ꯃꯁꯥꯅ ꯁꯦꯟ ꯄꯨꯊꯣꯛꯑꯒ ꯐꯣꯇꯣ ꯈꯔ ꯀꯥꯞꯄꯒ ꯀꯣꯟꯇ꯭ꯔꯦꯛꯇꯤ ꯐꯪꯗꯅ ꯃꯁꯛ ꯏꯊꯤ ꯊꯤꯒꯩ ꯃꯣꯗꯤꯅꯤ ꯀꯁꯃ ꯊꯤꯌꯦ ꯆꯠꯄ ꯀꯥꯡꯕꯨꯗꯨꯔ ꯅꯪꯁꯦ? ꯍꯥ? ꯁꯣꯏꯗ꯭ꯔꯦ. ꯒꯥꯔꯤ ꯃꯩ ꯊꯥꯏ ꯍꯥꯏꯁꯦ ꯅꯪ ꯔꯦꯗꯤꯑꯣꯒ ꯑꯃ ꯇꯥꯔꯝꯃꯣꯏꯅꯦ. ꯁꯜꯂꯒ ꯇꯨꯝꯃꯤꯉꯩꯗ. ꯑꯗꯨ ꯀꯩꯗꯧꯔꯒꯦ? ꯑꯦ, ꯍꯅꯤꯃꯨꯟ ꯂꯥꯛꯏꯔ ꯑꯩꯈꯣꯏꯁꯦ? ꯍꯥ? ꯏꯁꯩꯒ ꯁꯛꯎꯔꯁꯤꯗꯅ. ꯎꯆꯥꯟ ꯃꯔꯛꯇ ꯁꯣꯝ ꯁꯟ ꯆꯦꯜꯂꯨꯔꯁꯤ ꯂꯥꯛꯑꯣꯕ. ꯑꯩꯅ ꯁꯤꯗ ꯊꯕꯛꯁꯦ ꯀꯌꯥꯝ ꯃꯔꯨ ꯑꯣꯏ ꯈꯪꯕ꯭ꯔꯅ? ꯍꯣꯏꯅꯦꯍꯦ. ꯈ꯭ꯋꯥꯏ ꯃꯔꯨ ꯑꯣꯏꯕ ꯑꯩ ꯅꯪ ꯅꯃꯤꯡꯐꯥꯎ ꯈꯪꯗ꯭ꯔꯤ. ꯍꯥꯏꯔꯛꯑꯣ. ꯈꯥꯕ. ꯔꯥꯏꯇꯔ ꯒꯤꯜꯁ ꯑꯣꯐ ꯏꯟꯗꯤꯌꯥꯒꯤ ꯔꯤꯖꯅꯦꯜ ꯂꯦꯡꯒ꯭ꯋꯦꯖꯀꯤ ꯕꯦꯁ ꯄꯣꯏꯠꯀꯤ ꯑꯦꯋꯥꯔꯗ ꯂꯧꯕ ꯆꯠꯂꯤꯁꯦ. ꯃꯅꯤꯄꯨꯔꯒꯤ ꯑꯣꯏꯅ ꯑꯩꯅ ꯑꯍꯥꯟꯕꯅꯦ. ꯕ꯭ꯂꯣꯀꯦꯠ ꯍꯥꯡꯗꯗꯤ ꯀꯃꯥꯏꯅ ꯆꯠꯇꯣꯏꯕ? ꯌꯥꯝ ꯃꯥꯟꯗꯤꯌꯦ. ꯔꯥꯏꯇꯔ ꯃꯥꯟꯕ ꯍꯥꯏꯕ ꯑꯃꯁꯨ ꯂꯩꯕ꯭ꯔꯣ ꯍꯥꯏꯁꯦ? ꯂꯪꯖꯝꯒꯤ ꯈꯥꯎ ꯑꯃ ꯌꯥꯜꯂꯒ ꯀꯣꯏ ꯆꯣꯝꯗꯕꯩꯔꯣ? ꯀꯃꯥꯏꯅ ꯈꯜꯂꯛꯀꯦ? ꯍꯥꯏꯗꯤ ꯑꯩ ꯔꯥꯏꯇꯔ ꯑꯣꯏꯅꯤ ꯀꯥꯏꯅ ꯑꯉꯥꯡ ꯑꯣꯏꯔꯤꯉꯩꯗꯩ ꯈꯜꯂꯛꯄ꯭ꯔꯕ? ꯂꯥꯏꯔꯕꯤ ꯑꯩꯒꯤ ꯏꯃꯥꯗꯣ ꯑꯗꯨꯁꯨ ꯏꯃꯥꯅꯤ. ꯂꯥꯏꯔꯕ ꯏꯄꯥꯗꯣ ꯑꯗꯨꯁꯨ ꯏꯄꯥꯅꯤ. ꯑꯗꯨꯗꯤ ꯅꯪ ꯑꯩ ꯀꯥꯎꯕ ꯉꯝꯃꯗ꯭ꯔꯥ? ꯗꯥꯄꯨꯟꯁꯤꯕ, ꯑꯩ ꯍꯣꯠꯅꯔꯒꯦ. ꯀꯩꯗꯧꯅꯣ ꯑꯗꯨꯗ?
ꯀꯦꯁꯜꯂꯒ ꯂꯩꯔꯝꯕꯁꯤꯗ ꯉꯥꯎꯏꯔꯣ ꯅꯪꯗꯤ ꯀꯃꯥꯏ ꯈꯪꯉꯤꯕ ꯌꯥꯝ ꯄꯥꯝꯕ ꯃꯥꯟꯕ ꯈꯨꯌꯦꯡꯗꯣ ꯄꯥꯝꯃꯁꯨ ꯑꯣꯏꯔꯔꯣꯏ ꯃꯊꯪꯒꯤ ꯃꯄꯣꯛꯇ ꯇꯥꯔꯦ ꯍꯟꯗꯛꯀꯤꯗꯤꯅꯦ ꯑꯩꯈꯣꯏ ꯗꯥꯔꯂꯤꯡꯅ ꯕꯨꯛ ꯇꯧꯁꯟꯈ꯭ꯔꯦ ꯑꯁ ꯅꯨꯡꯁꯤꯗꯦ ꯆꯠꯂꯣ ꯁ꯭ꯋꯥꯏꯗ ꯀꯩꯕ ꯅꯨꯡꯁꯤꯗꯦ ꯍꯥꯏꯕ ꯅꯨꯡꯁꯤꯕꯤꯔꯣꯍꯦ ꯁꯦ ꯅꯨꯡꯁꯤꯝꯇ ꯍꯥꯏꯌꯣ ꯁꯦꯕ ꯄ꯭ꯂꯤꯖ ꯅꯪꯅ ꯅꯨꯡꯁꯤ ꯍꯥꯏꯗꯕꯁꯦ ꯑꯩ ꯌꯥꯝ ꯋꯥꯔꯦꯕ ꯑꯩ ꯈꯥꯡ ꯉꯝꯗ꯭ꯔꯦꯕ ꯃꯊꯪ ꯃꯄꯣꯛꯇ ꯍꯥꯏꯔꯒꯦ ꯑꯗꯨꯕꯨ ꯉꯥꯏꯔꯣꯀꯣ ꯃꯊꯪ ꯃꯄꯣꯛꯇꯅꯦ ꯆꯤꯔꯥꯏꯗꯣ ꯑꯗꯨꯃꯥꯏꯅ ꯁꯨꯝ ꯇꯧꯔꯗꯤ ꯑꯩ ꯁꯨꯡꯐꯪ ꯐꯪꯉꯔꯣꯏ ꯀꯩ ꯌꯦꯡꯉꯝꯃꯤꯅꯣ ꯇꯥꯃꯣ ꯀꯩꯁꯨ ꯅꯠꯇꯦꯗ ꯌꯨꯝꯅꯦ ꯅꯨꯡꯁꯤ ꯍꯥꯏꯕꯨ ꯀꯥꯆꯤꯟ ꯑꯣꯏꯃꯟꯈ꯭ꯔꯦ ꯇꯜꯂꯦ ꯀꯥꯆꯤꯟ ꯍꯥꯏꯕ ꯂꯩꯇꯦꯗ ꯃꯥꯂꯦꯝꯁꯤ ꯃꯇꯨꯝ ꯇꯥꯏ ꯍꯥꯏꯗꯥꯏꯅꯦ ꯃꯇꯨꯝ ꯇꯥꯕ ꯄꯣꯠꯇ ꯀꯥꯆꯤꯟ ꯂꯩꯇꯦ ꯋꯥꯈꯜꯒꯤ ꯋꯥꯅꯤꯗ ꯁꯤꯗꯅ ꯄꯨꯛꯏꯪ ꯏꯪꯉꯦ ꯊꯣꯛꯂꯣ ꯁ꯭ꯋꯥꯏꯗ ꯋꯥꯔꯤ ꯁꯥꯁꯤ ꯆꯦꯁꯦ ꯈꯝꯕꯜꯂꯤ ꯃꯥꯜꯂꯦ ꯌꯥꯗꯦꯀꯣ ꯅꯠꯇꯦꯗ ꯑꯇꯣꯞꯄ ꯋꯥꯔꯤ ꯑꯣꯏꯔꯝꯒꯅꯤ ꯆꯠꯂꯣ ꯆꯠꯂꯣ ꯊꯦꯝꯅꯔꯨꯔꯣ ꯀꯩꯅꯣ ꯀꯩꯅꯣꯗꯤ ꯀꯩꯅꯣ ꯀꯩꯅꯣ ꯋꯥꯔꯤ ꯁꯥꯟꯁꯤ ꯍꯥꯏꯗꯥꯏꯅꯦ ꯅꯪ ꯅꯨꯄꯤ ꯅꯍꯥꯗ ꯆꯒꯠ ꯆꯒꯠ ꯍꯦꯡꯉꯣ ꯍꯦꯡꯉꯣ ꯌꯥꯝ ꯄꯥꯝꯕ꯭ꯔꯣ ꯌꯥꯝ ꯌꯦꯡꯅꯤꯡꯗꯦ ꯀꯩꯅꯣ ꯃꯤ ꯑꯉꯥꯡꯗꯤ ꯏꯆꯝ ꯆꯝꯅ ꯋꯥꯔꯤ ꯁꯥꯟꯅꯔꯝꯕꯅꯤ ꯀꯩꯅꯣ ꯅꯪꯗꯤ ꯁꯨꯕ ꯀꯩ ꯋꯥꯔꯤ ꯁꯥꯟꯅꯩꯕ ꯋꯥꯔꯤꯗꯤ ꯋꯥꯔꯤꯅꯤ ꯀꯩꯅꯣ ꯉꯥꯏꯈꯣꯅꯦ ꯑꯩꯅ ꯂꯩꯁꯥꯕꯤꯁꯤꯒ ꯋꯥꯔꯤ ꯁꯥꯔꯒ ꯁꯨꯝ ꯁꯥꯎꯔꯤꯁꯤ ꯀꯩꯒꯤꯅꯣ ꯃꯅꯝ ꯑꯃ ꯅꯝꯃꯤꯀꯣ ꯁꯥꯏꯁꯦ ꯀꯩꯅꯣꯝ ꯆꯥꯛꯄ ꯃꯥꯜꯂꯤ ꯌꯥꯝ ꯆꯥꯏꯕꯨ ꯀꯥꯔꯦ ꯅꯉꯣꯟꯗ ꯀꯩꯗꯧꯕꯩ ꯆꯥꯛꯆꯗꯣꯏꯕ ꯈꯣꯡꯅꯥꯡ ꯑꯔꯤꯕ ꯅꯉꯣꯟꯗ ꯀꯩꯗꯧꯕꯩ ꯆꯥꯛꯆ Let me